ꯅꯣꯡꯃꯩꯕꯨꯡ ꯆꯛꯄ꯭ꯔꯝ ꯂꯩꯔꯛ ꯗꯦꯕꯂꯞꯃꯦꯟꯠ ꯀꯃꯤꯇꯤꯒꯤ ꯅꯤꯄꯥꯟꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯃꯜꯇꯤ ꯌꯨꯇꯤꯂꯤꯇꯤ ꯄꯥꯔꯛ ꯅꯣꯡꯃꯩꯕꯨꯡ ꯆꯛꯄ꯭ꯔꯝ ꯂꯩꯔꯛꯅ ꯄꯥꯡꯊꯣꯛꯈꯤꯕ ꯊꯧꯔꯝ ꯑꯗꯨꯗ MLA Thangjam Arunkumar, ꯆꯛꯄ꯭ꯔꯝ ꯔꯨꯄꯆꯟꯗ꯭ꯔ ꯁꯤꯡ, ꯆꯦꯌꯔꯃꯦꯟ ꯅꯣꯡꯃꯩꯕꯨꯡ ꯆꯛꯄ꯭ꯔꯝ ꯂꯩꯔꯛ ꯗꯦꯕꯂꯞꯃꯦꯟꯠ ꯀꯃꯤꯇꯤ ꯑꯃꯗꯤ ꯋꯥꯍꯦꯡꯕꯝ ꯏꯁꯣꯔꯆꯟꯗ꯭ꯔ ꯁꯤꯡ, ꯄ꯭ꯔꯁꯤꯗꯦꯟꯠ ꯏꯁꯇꯔꯟ ꯁ꯭ꯇꯨꯗꯦꯟꯠꯁ ꯀ꯭ꯂꯕ ꯅꯣꯡꯃꯩꯕꯨꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯀꯩꯁꯥꯝ ꯉꯥꯡꯕꯤ ꯗꯦꯕꯤ, ꯈꯨꯃꯨꯛꯆꯝ ꯌꯥꯏꯃꯕꯤ, ꯐꯨꯔꯤꯠꯁꯥꯕꯝ ꯗꯦꯕꯖꯥꯅꯤ ꯗꯦꯕꯤ, ꯃꯅꯤꯄꯨꯔ ꯁ꯭ꯇꯦꯠ ꯀꯂꯥ ꯑꯦꯀꯥꯗꯃꯤ ꯌꯪ ꯇꯦꯂꯦꯟꯠ ꯑꯦꯋꯥꯔꯗꯤ 2024 ꯆꯛꯄ꯭ꯔꯝ ꯅꯔꯦꯟꯗ꯭ꯔ ꯁꯤꯡ, ꯗꯤꯔꯦꯛꯇꯣꯔꯦꯠ ꯗꯤꯒ꯭ꯔꯤ ꯍꯣꯜꯗꯔ MU Renu Nongthombam, MA gold medallist, NSU ꯑꯃꯗꯤ NCLDC street lamp maintenance ꯇꯤꯝꯕꯨ ꯏꯀꯥꯏ ꯈꯨꯝꯅꯕ ꯎꯠꯈꯤ꯫ ꯆꯛꯄ꯭ꯔꯝ ꯂꯩꯔꯛꯇ ꯂꯩꯔꯝꯂꯤꯕ ꯑꯩꯈꯣꯏꯒꯤ ꯗꯦꯕꯂꯞꯃꯦꯟꯠ ꯀꯃꯤꯇꯤꯒꯤ ꯂꯩꯔꯤꯕ ꯑꯗꯨꯒꯨꯝꯕ ꯌꯨꯅꯤꯇꯤꯗꯨꯗꯤ ꯑꯩ ꯑꯇꯣꯞꯄ ꯃꯐꯝꯗ ꯀꯌꯥ ꯎꯗꯦ꯫ ꯊꯕꯛ ꯑꯃꯇꯪ ꯇꯧꯕꯗꯁꯨ ꯌꯥꯝ ꯁꯤꯟꯁꯤꯌꯔꯂꯤ ꯇꯧꯕ, ꯀꯩꯅꯣꯝ ꯍꯥꯏꯖꯔꯨꯕꯗꯁꯨ ꯌꯥꯝ ꯁꯤꯟꯁꯤꯌꯔꯂꯤ ꯇꯧꯕꯤꯕ꯫ ꯍꯟꯗꯛꯃꯛꯇ ꯑꯦꯛꯖꯥꯝꯄꯜ ꯑꯣꯏꯅ ꯍꯥꯏꯔꯀꯥꯟꯗ, ꯍꯟꯗꯛꯀꯤ ꯗ꯭ꯔꯦꯟꯗꯣ ꯆꯟꯕꯗꯣ, ꯍꯣꯏ, ꯁꯦꯟꯊꯪꯗꯨꯕꯨꯗꯤ ꯑꯩꯅ ꯉꯝꯖꯕ ꯂꯦꯚꯦꯜꯗ ꯄꯨꯊꯣꯛꯆꯔꯒꯁꯨ, ꯃꯗꯨꯗ ꯂꯧꯕꯤꯔꯤꯕ ꯗꯥꯏꯇꯗꯣ ꯑꯇꯣꯞꯄ ꯂꯩꯀꯥꯏꯗ ꯄꯥꯛ ꯄꯥꯛ ꯂꯧꯗꯦ ꯍꯥꯏꯅ ꯊꯝꯖꯕꯅꯤ꯫ ꯍꯣꯏ, ꯃꯐꯝ ꯈꯨꯗꯤꯡꯃꯛꯀꯤ ꯅꯠꯇꯦ, ꯃꯐꯝ ꯈꯔ ꯃꯔꯛꯇꯁꯨ ꯑꯗꯨꯝ ꯐꯖꯅ ꯗꯥꯏꯇ ꯂꯧꯕꯤꯕꯁꯨ ꯌꯥꯎꯏ꯫ ꯑꯗꯨꯒ ꯃꯔꯨꯑꯣꯏꯅ ꯆꯛꯄ꯭ꯔꯝ ꯂꯩꯔꯛꯀꯤꯗꯤ ꯍꯧꯖꯤꯛꯀꯤ ꯍꯥꯏꯕꯤꯔꯤꯕ ꯁꯤꯒꯨꯝꯕ ꯊꯕꯛ ꯑꯃ, ꯂꯝꯕꯤ ꯁꯦꯝꯃꯛꯄꯕꯨ ꯑꯣꯏꯔꯁꯨ, ꯁꯣꯁꯤꯌꯦꯜ ꯁꯔꯚꯤꯁ ꯇꯧꯕꯕꯨ ꯑꯣꯏꯔꯁꯨ, ꯀꯔꯤꯒꯨꯝꯕ ꯊꯕꯛ ꯑꯃ ꯇꯧꯁꯦ, ꯅꯠꯇ꯭ꯔꯒ ꯆꯥꯎꯈꯠ ꯊꯧꯔꯥꯡꯒꯤ ꯀꯔꯤꯒꯨꯝꯕ ꯑꯃ ꯈꯟꯅꯁꯦ ꯍꯥꯏꯕ ꯀꯥꯟꯗꯁꯨ ꯌꯥꯝ ꯄꯣꯖꯤꯇꯤꯚ ꯑꯣꯏꯅ, ꯌꯥꯝ ꯅꯨꯡꯁꯤꯅ, ꯌꯥꯝ ꯁꯤꯟꯁꯤꯌꯔꯂꯤ ꯇꯧꯔꯒ ꯑꯗꯨꯃꯥꯏꯅ ꯑꯗꯨꯝ ꯈꯟꯅꯖꯕꯒꯤ ꯑꯗꯨꯒꯨꯝꯕ ꯇꯥꯟꯖꯥꯗꯣ ꯑꯩ ꯑꯌꯥꯝꯕ ꯃꯇꯝꯗ ꯐꯪꯖꯩ꯫ ꯃꯁꯤꯒꯤꯗꯃꯛꯇ ꯑꯩꯁꯨ ꯌꯥꯝ ꯅꯨꯡꯉꯥꯏꯖꯩ, ꯑꯗꯨꯒ ꯌꯥꯝꯁꯨ ꯊꯥꯒꯠꯆꯅꯤꯡꯉꯤ꯫ ꯑꯗꯨꯒꯤ ꯃꯊꯛꯇ ꯉꯁꯤꯃꯛꯇꯁꯨ ꯍꯥꯏꯔꯤꯕ ꯃꯌꯥꯝ ꯑꯃ ꯑꯩꯉꯣꯟꯗ ꯃꯦꯃꯣꯔꯦꯟꯗꯝ ꯑꯃ ꯄꯤꯕꯤꯔꯤꯁꯤ, ꯃꯁꯤ ꯂꯣꯏꯅꯃꯛ ꯗꯤꯕꯂꯞꯃꯦꯟꯒ ꯃꯔꯤ ꯂꯩꯅꯕ ꯊꯕꯛ ꯊꯧꯔꯝ ꯉꯥꯛꯇꯅꯤ꯫ ꯑꯌꯥꯝꯕꯅ ꯃꯁꯤꯁꯨ ꯊꯕꯛ ꯑꯣꯏꯅ ꯄꯥꯏꯈꯠꯂꯛꯄ ꯀꯥꯟꯗ ꯂꯩꯕꯤꯔꯤꯕ ꯂꯩꯀꯥꯏ ꯑꯁꯤꯒꯤ ꯃꯔꯨꯑꯣꯏꯅ ꯗꯤꯕꯂꯞꯃꯦꯟ ꯀꯃꯤꯇꯤꯒꯤ ꯃꯦꯝꯕꯔꯁꯤꯡꯅꯁꯨ ꯌꯥꯝ ꯊꯋꯥꯏ ꯌꯥꯝ ꯌꯥꯎꯕꯤꯒꯅꯤ ꯍꯥꯏꯅ ꯑꯥꯁꯥ ꯇꯧꯖꯩ꯫ ꯂꯣꯏꯅ ꯂꯣꯏꯅ ꯑꯍꯜ ꯂꯃꯟꯁꯤꯡꯅꯁꯨ ꯌꯥꯝ ꯁꯄꯣꯔꯠ ꯇꯧꯕꯤꯕ, ꯑꯗꯨꯒ ꯐꯖ ꯐꯖꯕ ꯑꯥꯏꯗꯤꯌꯥ ꯄꯤꯕꯤꯕ, ꯐꯖ ꯐꯖꯕ ꯒ꯭ꯌꯥꯟ ꯄꯤꯕꯤꯕ, ꯁꯤꯁꯨ ꯌꯥꯝ ꯃꯔꯨ ꯑꯣꯏꯕꯅꯤꯅ ꯃꯗꯨꯃꯁꯨ ꯑꯍꯜ ꯂꯃꯟꯒꯤ ꯁꯥꯏꯠꯇꯒꯤ ꯃꯗꯨꯃꯁꯨ ꯄꯤꯕꯤꯅꯕ ꯑꯩꯅ ꯊꯝꯖꯒꯦ꯫ ꯑꯗꯨꯒ ꯉꯁꯥꯏ ꯊꯝꯕꯤꯔꯝꯕ ꯃꯦꯃꯣꯔꯦꯟꯗꯝꯁꯤꯗ ꯊꯝꯕꯤꯔꯝꯕ ꯄꯣꯏꯟ ꯑꯃꯅꯤꯒꯤ ꯃꯅꯨꯡꯗ ꯌꯥꯝ ꯃꯔꯨ ꯑꯣꯏꯅ ꯑꯍꯥꯟꯕꯗ ꯁꯨꯝ ꯂꯧꯈꯠꯆꯔꯛꯄꯗ ꯁꯤ ꯅꯝꯊꯥꯟꯄꯨꯡꯒꯤ ꯂꯩꯔꯤꯕ ꯁꯤ ꯔꯤꯇꯦꯅꯤꯡ ꯋꯥꯜꯁꯤ ꯑꯣꯜꯔꯦꯗꯤ ꯍꯟꯗꯛꯀꯤ ꯆꯍꯤꯁꯤꯒꯤ ꯃꯃꯥꯡꯗ ꯑꯩꯈꯣꯏꯅ ꯆꯟꯕꯁꯤ 140 ꯃꯤꯇꯔꯁ ꯆꯜꯂꯦ꯫ ꯍꯧꯖꯤꯛꯐꯥꯎꯗ 140 ꯃꯤꯇꯔꯁ ꯂꯣꯏꯔꯦ꯫ 140 ꯃꯤꯇꯔꯁꯤꯗ ꯍꯧꯖꯤꯛ 15 ꯃꯤꯇꯔꯁ ꯑꯃꯁꯨ ꯊꯕꯛ ꯑꯣꯏꯅ ꯄꯥꯏꯈꯠꯂꯤ꯫ ꯍꯥꯏꯔꯤꯕ 140ꯁꯤꯒ 15ꯁꯤꯒ ꯑꯣꯏꯔꯗꯤ ꯄꯨꯟꯅ 55 ꯃꯤꯇꯔꯁꯁꯤ ꯆꯟꯕ ꯂꯣꯏꯔꯒꯗꯤ ꯉꯁꯥꯏꯒꯤ ꯏꯁꯤꯡ ꯄꯥꯊꯔꯛꯄꯒꯤ, ꯏꯁꯤꯡ ꯀꯥꯏꯔꯛꯄꯒꯤꯗꯣ ꯈꯔꯃꯛꯇꯤ ꯐꯔꯗ꯭ꯔꯥ ꯍꯥꯏꯅ ꯈꯜꯂꯤ꯫ ꯃꯗꯨꯃꯛꯅ ꯍꯦꯛꯇ ꯂꯣꯏꯅꯃꯛ ꯏꯁꯤꯡ ꯏꯆꯥꯎ ꯊꯣꯛꯍꯜꯂꯔꯣꯏ ꯍꯥꯏꯕꯗꯨꯗꯤ ꯅꯠꯇꯦ꯫ ꯑꯗꯨ ꯑꯣꯏꯔꯒꯁꯨ ꯉꯁꯥꯏꯒꯤ ꯄ꯭ꯔꯤꯀꯣꯁꯟ ꯈꯔꯗꯤ ꯑꯩꯈꯣꯏ ꯑꯗꯨꯝ ꯂꯧꯈꯠꯆꯕ ꯍꯧꯖꯔꯦꯅ ꯑꯩ ꯁꯨꯃꯥꯏꯅ ꯊꯝꯖꯒꯦ꯫ ꯃꯔꯨꯑꯣꯏꯅ ꯋꯥꯡꯈꯩ ꯀꯦꯟꯗ꯭ꯔꯒꯤ ꯑꯇꯣꯞꯄ ꯖꯒꯥꯗꯁꯨ ꯁꯦ ꯂꯝꯂꯣꯡꯒꯤꯗ ꯌꯥꯝ ꯇꯣꯏꯅ ꯀꯥꯏꯕ ꯖꯒꯥ ꯑꯃ, ꯂꯝꯂꯣꯡ ꯊꯣꯡꯗꯒꯤ ꯈꯤꯇꯪ ꯍꯥꯏꯊꯔꯒ, ꯃꯗꯨꯗꯁꯨ ꯑꯩꯈꯣꯏꯅ ꯐꯨꯠ, ꯃꯤꯇꯔ 60ꯃꯨꯛꯀꯤ ꯂꯦꯡ ꯑꯃꯒꯤ ꯔꯤꯇꯦꯅꯤꯡ ꯋꯥꯜꯁꯨ ꯑꯩꯈꯣꯏ ꯆꯟꯕ ꯂꯣꯏꯖꯔꯦ꯫ ꯍꯥꯏꯔꯤꯕ ꯊꯕꯛ ꯊꯧꯔꯝꯁꯤꯡ ꯑꯁꯤ ꯃꯃꯥꯡꯒꯤ ꯑꯦꯁꯦꯝꯕ꯭ꯂꯤ ꯐꯝꯃꯤꯉꯩ ꯃꯇꯝꯗ ꯑꯩꯅ ꯑꯦꯁꯦꯝꯕ꯭ꯂꯤꯒꯤ ꯐ꯭ꯂꯣꯔꯗ ꯄꯨꯊꯣꯛꯆꯔꯀꯥꯟꯗ ꯋꯥꯔꯛ ꯄ꯭ꯔꯣꯒ꯭ꯔꯥꯝꯗ ꯍꯥꯞꯄꯒ ꯃꯁꯤꯒꯤ ꯊꯕꯛꯁꯦ ꯄꯥꯏꯈꯠꯄ ꯍꯧꯖꯔꯛꯄꯅꯤ꯫ ꯑꯗꯣ ꯑꯌꯥꯝꯕ ꯁꯤ ꯉꯝꯊꯥꯟꯄꯨꯡꯒꯤꯁꯦ ꯍꯧꯖꯤꯛꯀꯤ ꯂꯩꯔꯤꯕ ꯀꯟꯗꯤꯁꯟꯁꯤꯗ ꯐꯖꯅ ꯁꯦꯝꯒꯠꯂꯒꯗꯤ ꯑꯩꯈꯣꯏ ꯅꯍꯥꯟꯈꯩ ꯌꯥꯝ ꯇꯣꯏꯅ ꯇꯨꯔꯦꯟꯁꯦ ꯀꯥꯏ ꯀꯥꯏꯗꯅ, ꯁꯤꯒꯤ ꯂꯩꯔꯥꯏꯁꯦ ꯀꯥꯏ ꯀꯥꯏꯗꯅ ꯂꯥꯛꯄꯗꯣ ꯑꯩ ꯍꯟꯗꯛꯀꯤ ꯆꯍꯤꯁꯤꯗꯗꯤ ꯃꯗꯨꯗꯤ ꯈꯔ ꯑꯗꯨꯃꯛꯇꯤ ꯐꯔꯗ꯭ꯔꯥ ꯍꯥꯏꯅ ꯑꯩ ꯃꯌꯥꯝꯗꯁꯨ ꯃꯁꯤ ꯊꯝꯖꯒꯦ꯫ ꯑꯇꯣꯞꯄ ꯁꯣꯝ ꯅꯥꯀꯟꯒꯤ ꯑꯌꯥꯡꯄꯜꯂꯤꯒꯤ ꯂꯝꯕꯤ ꯁꯦꯝꯃꯛꯄꯒꯤ ꯃꯇꯥꯡꯁꯤ ꯌꯥꯝ ꯗꯤꯁꯄ꯭ꯌꯨꯠ ꯑꯃꯗꯤ ꯂꯩꯔꯦ꯫ ꯃꯁꯤ ꯂꯣꯏꯅ ꯑꯩꯈꯣꯏꯒꯤ ꯃꯔꯛꯇ ꯃꯤꯁꯑꯟꯗꯔꯁ꯭ꯇꯦꯟꯗꯤꯡ ꯑꯃꯗꯤ ꯂꯩꯅꯔꯦ꯫ PWDꯅ ꯑꯃ ꯍꯥꯏꯅꯤ, PHEDꯅ ꯑꯃ ꯍꯥꯏꯅꯤ꯫ ꯑꯗꯨꯅ ꯃꯣꯏꯒ ꯑꯗꯨꯝ ꯐꯝꯃꯤꯟ ꯐꯝꯃꯤꯟꯅꯔꯒ ꯑꯩꯈꯣꯏ ꯁꯣꯜꯕ ꯇꯧꯅꯕꯗꯤ ꯍꯣꯠꯅꯖꯔꯤ꯫ ꯅꯍꯥꯟꯁꯨ ꯆꯤꯐ ꯏꯟꯖꯤꯅꯤꯌꯥꯔ PWDꯒ ꯍꯪꯅꯔꯀꯥꯟꯗ ꯃꯣꯏꯅ ꯆꯜꯂꯤꯕ ꯗ꯭ꯔꯦꯟꯁꯤ ꯌꯥꯝ ꯃꯄꯨꯡ ꯐꯥꯗꯦ, ꯂꯥꯛꯀꯗꯧꯔꯤꯕ ꯏꯁꯤꯡꯒꯤ ꯐ꯭ꯂꯣꯁꯤꯒ ꯃꯁꯤ ꯚꯣꯂꯨꯝꯁꯤꯒ ꯌꯥꯝ ꯊꯤꯅ ꯆꯥꯟꯅꯔꯔꯣꯏ, ꯃꯁꯤ ꯀꯃꯥꯏꯅ ꯇꯧꯁꯤꯒꯦ ꯍꯥꯏ ꯀꯥꯟꯗ ꯃꯣꯏꯅ ꯐꯣꯡꯗꯣꯔꯛꯄꯒꯤ ꯃꯇꯨꯡ ꯏꯟꯅ ꯍꯧꯖꯤꯛ ꯍꯧꯖꯤꯛ ꯆꯜꯂꯤꯕꯁꯤꯗꯤ ꯍꯥꯟꯅ ꯗ꯭ꯔꯦꯟ ꯁꯨꯡꯂꯩ ꯂꯩꯔꯝꯗꯕ ꯖꯒꯥꯗ, ꯑꯩꯈꯣꯏꯒꯤ ꯂꯝꯁꯦ ꯏꯟꯀ꯭ꯔꯣꯁ ꯇꯧꯔꯒ ꯂꯩꯔꯝꯕ ꯖꯒꯥꯗ ꯆꯟꯕꯅꯤ꯫ ꯑꯗꯨꯒꯤ ꯃꯈꯥ ꯇꯥꯔꯛꯄꯗꯗꯤ ꯍꯧꯖꯤꯛ ꯂꯩꯔꯤꯕ ꯑꯔꯥꯎꯕ, ꯍꯥꯏꯗꯤ ꯑꯩꯈꯣꯏ ꯇꯅꯦꯜꯒꯤ ꯑꯔꯥꯎꯕ ꯆꯥꯡꯗꯨꯗ, ꯏꯔꯣꯡꯒꯤ ꯑꯔꯥꯎꯕ ꯆꯥꯡꯗꯨꯗ ꯂꯣꯏ ꯆꯜꯂꯒ ꯑꯩꯈꯣꯏ ꯔꯤꯇꯦꯅꯤꯡ ꯁꯥꯏꯠ ꯁꯥꯏꯠ ꯇꯧꯔꯒ ꯇꯧꯔꯛꯀꯗꯕ ꯄ꯭ꯔꯣꯒ꯭ꯔꯥꯝꯅꯤ꯫ ꯈꯤꯇꯪ ꯃꯇꯝꯗꯤ ꯆꯪꯒꯅꯦꯅ ꯃꯣꯏ ꯑꯗꯨꯃꯥꯏꯅꯁꯨ ꯊꯝꯃꯦ꯫ ꯑꯗꯨꯒ ꯍꯧꯖꯤꯛꯀꯤ ꯁꯣꯝ ꯀꯣꯡꯕ ꯇꯨꯔꯦꯜꯂꯣꯝꯒꯤ ꯑꯃ ꯑꯩꯈꯣꯏ ꯅꯍꯥꯟꯃꯨꯛꯁꯨ ꯏꯁꯤꯡ ꯐꯨꯡꯒꯠꯇꯅ ꯇꯧꯗꯅ ꯊꯨꯒꯥꯏꯗꯅ ꯈꯣꯠꯀꯥꯏꯗꯅ ꯇꯧꯕꯗꯨꯁꯨ, ꯑꯗꯨꯁꯨ ꯌꯥꯝ ꯀꯟꯅ ꯌꯦꯡꯁꯤꯟꯖꯔꯒ ꯃꯁꯤ ꯄ꯭ꯔꯣꯒ꯭ꯔꯥꯝ ꯑꯃ ꯑꯐꯕ ꯑꯃ ꯍꯥꯞꯄꯒ ꯀꯜꯚꯔꯠ ꯑꯃ ꯍꯥꯞꯅꯕ ꯄ꯭ꯔꯣꯁꯦꯁꯇ ꯂꯩꯕꯅꯤ꯫ ꯑꯗꯨꯕꯨ ꯁꯔꯀꯥꯔ ꯂꯩꯈꯤꯗꯕ, ꯁꯔꯀꯥꯔ ꯀꯥꯏꯈꯤꯕ, ꯑꯗꯨꯅ ꯑꯩꯈꯣꯏꯗꯁꯨ ꯑꯦꯛꯇꯤꯚ ꯑꯣꯏꯅ ꯊꯕꯛ ꯇꯧꯕ ꯉꯝꯈꯤꯗꯕꯒꯤ ꯑꯃꯗꯤ ꯂꯩ꯫ ꯑꯗꯨꯕꯨ ꯍꯧꯖꯤꯛꯇꯤ ꯂꯥꯏꯕꯛ ꯐꯗꯅ ꯁꯔꯀꯥꯔ ꯁꯦꯝꯃꯦ꯫ ꯑꯗꯨꯕꯨ ꯃꯤꯅꯤꯁꯇ꯭ꯔꯤꯒꯤ ꯑꯦꯛꯁꯄꯥꯟꯁꯟꯒꯤ ꯃꯇꯥꯡꯗ ꯈꯤꯇꯪ ꯇꯞꯊꯕ ꯂꯩꯕꯁꯤꯅ ꯑꯣꯅꯔꯦꯕꯜ CMꯅ ꯑꯌꯥꯝꯕ ꯃꯇꯝꯗ ꯍꯥꯏꯔꯤꯁꯤ ꯑꯩꯈꯣꯏ ꯃꯤꯅꯤꯁꯇ꯭ꯔꯤ ꯑꯦꯛꯁꯄꯥꯟꯁꯟꯁꯤ ꯂꯣꯏꯔꯁꯤ, ꯑꯗꯨꯒ ꯃꯥꯒꯤ ꯃꯥꯒꯤ ꯀꯟꯁꯔꯟ ꯃꯤꯅꯤꯁꯇꯔꯗꯨꯒ ꯇꯧꯔꯀꯥꯟꯗ ꯀꯦꯟꯗ꯭ꯔꯒꯤ ꯗꯦꯕꯂꯞꯃꯦꯟ ꯇꯧꯒꯗꯕ ꯊꯕꯛ ꯊꯧꯔꯝ ꯃꯌꯥꯝꯁꯤ ꯂꯣꯏꯅꯃꯛ ꯄꯥꯏꯈꯠꯂꯁꯤ ꯍꯥꯏꯅ ꯃꯥꯅ ꯑꯗꯨꯃꯥꯏꯅ ꯊꯝꯃꯤ꯫ ꯑꯗꯨ